ꯄꯨꯟꯁꯤꯒꯤ ꯑꯋꯥ ꯅꯨꯡꯉꯥꯏ ꯍꯥꯏꯕꯁꯦ ꯇꯝꯕ ꯉꯝꯗꯦ꯫ ꯃꯁꯦ ꯑꯆꯨꯝꯕꯅꯤ꯫ ꯑꯗꯨꯕꯨ ꯏꯁꯥꯒꯤ ꯃꯈꯥꯁꯨ ꯌꯥꯝꯅ ꯄꯣꯜꯂꯤ꯫ ꯂꯥꯏꯕꯛ ꯍꯥꯏꯕꯁꯤꯗꯤ ꯋꯥꯈꯜ ꯊꯦꯟꯕ ꯃꯤꯁꯤꯡꯒꯤꯗꯃꯛꯇ ꯑꯈꯪ ꯑꯍꯩꯁꯤꯡꯅ ꯄꯨꯊꯣꯛꯄꯤꯔꯝꯕ ꯑꯋꯥ ꯄꯣꯊꯥꯅꯕ ꯇꯥꯏꯅꯐꯝ ꯑꯣꯏꯅꯕ ꯋꯥꯍꯩꯅꯤꯀꯣ ꯃꯔꯨꯞ꯫ ꯍꯣꯏ, ꯑꯗꯨꯕꯨꯗꯤ ꯃꯔꯨꯞ, ꯑꯩꯅ ꯅꯨꯡꯉꯥꯏꯒꯦ ꯍꯦꯛ ꯅꯨꯡꯉꯥꯏꯕ ꯌꯥꯗꯦꯗꯅ, ꯋꯥꯒꯦꯗꯅꯁꯨ ꯌꯥꯗꯦ ꯍꯥꯏꯔꯤꯕ꯫ ꯋꯥꯅꯤꯡꯗꯕ ꯀꯌꯥ ꯑꯃ ꯑꯋꯥꯕꯇꯅ ꯁꯔꯨꯛ ꯑꯣꯏꯗꯨꯅ ꯂꯩ꯫ ꯅꯨꯡꯉꯥꯏꯔꯝꯕ ꯀꯌꯥ ꯑꯃꯁꯨ ꯁꯤꯕ ꯉꯥꯏꯅꯔꯤꯕꯁꯤꯗꯤ ꯄꯨꯟꯁꯤꯕꯨ ꯀꯅꯥꯅ ꯍꯥꯏꯕ ꯉꯝꯕꯒꯦ? ꯑꯦ, ꯃꯔꯨꯞ, ꯑꯇꯤꯌꯥꯁꯤꯗꯤ ꯄꯨꯡꯃꯝ ꯃꯝꯁꯤꯟꯈ꯭ꯔꯦꯗꯅ꯫ ꯅꯣꯡꯍꯧ ꯂꯥꯛꯀꯗꯕ ꯃꯥꯜꯂꯤꯅꯦ꯫ ꯑꯁꯣꯝ ꯊꯪꯕ ꯃꯥꯏꯀꯩ ꯑꯁꯤꯗ ꯑꯃꯨꯕ ꯂꯩꯆꯤꯜꯁꯤꯡꯇꯅ ꯃꯄꯩ ꯃꯄꯩ ꯄꯩꯔꯤꯕ ꯑꯁꯤꯕꯨ ꯎꯕ꯭ꯔꯥ ꯃꯔꯨꯞ? ꯑꯩꯁ, ꯅꯨꯡꯁꯤꯠꯁꯤ ꯃꯑꯣꯡ ꯑꯃ ꯇꯧꯔꯛꯑꯦꯍꯦ꯫ ꯉꯁꯤꯒꯤ ꯅꯣꯡꯍꯧꯁꯤ ꯑꯈꯥꯛ ꯑꯔꯥꯎ ꯁꯣꯏ ꯌꯥꯎꯒꯗꯕ ꯃꯥꯜꯂꯤ꯫ ꯃꯔꯨꯞ, ꯆꯠꯁꯤ꯫ ꯃꯍꯩ ꯃꯔꯣꯡ ꯑꯃꯥꯡ ꯑꯇꯥꯛ ꯂꯣꯏꯅ ꯌꯥꯎꯅꯔꯅꯤ꯫ ꯈꯨꯟꯖꯥꯁꯤꯡꯒꯤ ꯅꯤꯡꯊꯤꯅ ꯁꯥꯗꯕ ꯌꯨꯝ ꯀꯩ ꯃꯌꯥꯝ ꯑꯃꯁꯨ ꯌꯥꯎꯅꯔꯤꯕꯅꯤ꯫ ꯑꯩꯈꯣꯏ ꯑꯅꯤ ꯃꯇꯦꯡ ꯑꯃꯨꯛꯇ ꯄꯥꯡꯅꯕ ꯊꯧꯔꯥꯡ ꯁꯦꯝ ꯁꯥꯁꯤ ꯃꯔꯨꯞ꯫ ꯍꯣꯏ ꯃꯔꯨꯞ, ꯃꯄꯣꯠ ꯃꯆꯩ ꯀꯔꯤ ꯀꯔꯤꯅꯣ ꯈꯔ ꯁꯤꯜ ꯂꯥꯡꯁꯤꯜꯍꯧꯕꯅ ꯐꯒꯅꯤ ꯈꯜꯂꯤ꯫ ꯆꯠꯁꯤ ꯃꯔꯨꯞ꯫ ꯃꯔꯨꯞ, ꯑꯗꯨꯗꯤ ꯑꯩꯈꯣꯏ ꯑꯅꯤꯅ ꯄꯨꯔꯛꯂꯤꯕꯁꯤ ꯃꯅꯤꯡ ꯃꯃꯥꯡ ꯄꯥꯏꯔꯒ ꯑꯃꯨꯛꯇ ꯊꯥꯡꯖꯤꯟꯃꯤꯟꯅꯔꯁꯤ꯫ ꯍꯦ, ꯍꯦ꯫ ꯍꯩ, ꯅꯧꯔꯥ, ꯅꯍꯥꯛꯅ ꯈꯜꯂꯤꯕꯣ ꯁꯝꯖꯥꯡ ꯑꯁꯤꯅ ꯅꯣꯡꯂꯩ ꯑꯁꯤ ꯀꯟ ꯉꯝꯂꯅꯤ ꯑꯁꯤꯔꯣ? ꯍꯥ? ꯑꯩꯁ! ꯑꯣ, ꯏꯇꯣꯟꯕꯨ ꯏꯇꯣꯟꯒꯤ ꯐꯥꯒꯤꯗꯒꯤꯗꯤ ꯑꯩ ꯁꯝꯖꯥꯡ ꯐꯥꯒꯤꯅꯕꯨ ꯍꯦꯜꯂꯤꯗ꯫ ꯑꯣ, ꯅꯣꯏ ꯅꯇꯣꯟꯕꯨ ꯏꯇꯣꯟꯒꯤ ꯐꯥꯒꯤꯗꯤ ꯑꯣꯟꯊꯣꯛꯅ ꯅꯨꯡꯉꯥꯏꯈ꯭ꯔꯕꯅꯤ꯫ ꯑꯩꯁꯨ ꯃꯥꯅ ꯍꯦꯛ ꯍꯦꯛ ꯐꯥꯒꯤ ꯇꯧꯔ ꯇꯧꯔꯒ ꯇꯨꯝꯕ ꯊꯦꯝꯂꯤꯕꯅꯤ ꯏꯕꯨꯡꯉꯣ꯫ ꯑꯣ, ꯑꯣ, ꯏꯇꯣꯟ ꯑꯅꯤ ꯑꯃꯨꯛ ꯍꯧꯕꯤꯔꯛꯑꯦ꯫ ꯑꯩꯈꯣꯏ ꯅꯣꯡꯍꯧꯁꯤ ꯌꯧꯔꯛꯇ꯭ꯔꯤꯀꯥꯟꯁꯤꯗ ꯂꯣꯏꯅꯃꯛ ꯄꯨꯝꯅꯃꯛ ꯁꯦꯝ ꯁꯥꯍꯧꯁꯤꯀꯣ꯫ ꯑꯀꯥꯏ ꯑꯇꯣꯏ ꯊꯣꯛꯄ ꯇꯥꯔꯒꯗꯤ ꯋꯥꯗꯧꯔꯤꯕꯅꯤ꯫ ꯈꯨꯠꯂꯥꯏ ꯆꯦꯛꯁꯤꯟꯅ ꯄꯥꯏꯅꯁꯤꯀꯣ꯫ ꯈꯣꯡ ꯈꯨꯠꯇ ꯁꯣꯛ ꯂꯥꯛꯀꯅꯤ꯫ ꯍꯣꯏ ꯏꯇꯥꯎ, ꯆꯦꯛꯁꯤꯟꯕꯅ ꯃꯔꯨꯅꯤ꯫ ꯏꯆꯥ ꯅꯧꯔꯥ, ꯏꯆꯥ ꯂꯧꯁꯛ, ꯅꯈꯣꯏ ꯑꯅꯤꯁꯨ ꯄꯣꯠ ꯆꯩ ꯇꯥꯁꯤꯟꯕꯗꯨ ꯈꯔ ꯆꯦꯛꯁꯤꯟꯅ ꯇꯧꯀꯣ, ꯁꯣꯛ ꯂꯥꯛꯀꯅꯤ꯫ ꯂꯝꯔꯥ ꯈꯨꯜꯒꯤ ꯈꯨꯟꯖꯥꯁꯤꯡ ꯑꯗꯨ ꯑꯀꯟꯕ ꯅꯣꯡꯂꯩ ꯅꯨꯡꯁꯤꯠ ꯑꯃ ꯂꯥꯛꯂꯕ ꯌꯥꯏ ꯈꯟꯅꯔꯗꯨꯅ, ꯑꯆꯦꯠꯄ ꯊꯥꯖꯕ ꯑꯃꯒ ꯂꯣꯏꯅꯔꯗꯨꯅ ꯄꯥꯅꯗꯨꯅ ꯂꯩꯔꯤ꯫ ꯉꯁꯤ ꯈꯨꯟꯖꯥ ꯄꯨꯝꯅꯃꯛ ꯈꯨꯂꯥꯛꯄ ꯑꯩꯍꯥꯛꯅ ꯑꯩꯒꯤ ꯁꯪꯒꯥꯏ ꯑꯁꯤꯗ ꯃꯌꯥꯝꯕꯨ ꯄꯨꯟꯅꯕꯒꯤ ꯇꯥꯟꯖꯥ ꯑꯃꯈꯛ ꯂꯧꯖꯔꯤꯕꯁꯤꯒꯤ ꯃꯔꯝꯗꯤ ꯃꯌꯥꯝꯅꯁꯨ ꯍꯦꯟꯅ ꯈꯪꯕꯤꯔꯤꯕꯗꯨꯅꯤ꯫ ꯉꯔꯥꯡꯗꯒꯤ ꯍꯧꯔꯛꯄ ꯃꯝꯂꯛꯄ ꯅꯣꯡꯍꯧ ꯑꯁꯤꯅ ꯃꯥꯂꯦꯝ ꯂꯩꯃꯥꯏ ꯑꯁꯤ ꯄꯨꯡꯃꯝ ꯃꯝꯁꯤꯟꯈꯤꯒꯗꯧꯔꯦ꯫ ꯑꯗꯨꯅ ꯀꯔꯤꯒꯨꯝꯕ ꯃꯁꯤꯅ ꯏꯃꯥꯏꯁꯤꯗ ꯏꯇꯥꯔꯛꯄ ꯊꯣꯛꯂꯕꯗꯤ ꯂꯩꯔꯤꯕ ꯈꯨꯜꯒꯤ ꯃꯍꯩ ꯃꯔꯣꯡ ꯄꯨꯝꯅꯃꯛ ꯑꯃꯥꯡ ꯑꯇꯥ ꯀꯌꯥ ꯃꯔꯨꯝ ꯑꯃ ꯊꯣꯛꯍꯟꯒꯗꯧꯔꯤꯕꯅꯤ꯫ ꯑꯗꯨꯅ ꯍꯧꯖꯤꯛꯇꯤ ꯑꯩꯈꯣꯏ ꯆꯍꯤ ꯆꯥ ꯀꯌꯥꯗꯒꯤꯁꯨ ꯍꯧꯅ ꯆꯠꯅꯗꯨꯅ ꯂꯥꯛꯂꯕ ꯊꯕꯛ ꯊꯧꯗꯥꯡ ꯑꯗꯨꯕꯨ ꯑꯃꯨꯛ ꯅꯧꯍꯧꯅꯅ ꯊꯧꯅꯥ ꯐꯅ ꯁꯃꯥ ꯃꯥꯌꯣꯛ ꯌꯥꯕ ꯍꯥꯏꯕꯁꯤꯗ ꯋꯥꯔꯦꯞ ꯑꯣꯏꯔꯦꯗ꯫ ꯂꯃꯔꯥ ꯑꯩꯈꯣꯏꯒꯤ ꯆꯥꯎꯊꯣꯛꯆꯕ ꯍꯥꯏꯔꯕꯗꯤ ꯑꯩꯈꯣꯏ ꯑꯄꯨꯟꯕ ꯂꯤꯡꯖꯦꯜ ꯑꯁꯤꯅꯤ꯫ ꯑꯁꯤꯅꯃꯛ ꯈꯨꯟꯊꯪꯅꯕꯁꯤꯡꯅ ꯑꯩꯈꯣꯏꯕꯨ ꯉꯁꯤ ꯐꯥꯎꯕꯗ ꯂꯥꯛꯆꯕ ꯉꯝꯗ꯭ꯔꯤꯕꯅꯤ꯫ ꯂꯤꯡꯖꯦꯜꯅꯕ ꯑꯁꯤꯅ ꯑꯩꯈꯣꯏꯒꯤꯗꯤ ꯐꯤꯗꯝ ꯅꯐꯝꯅꯤ꯫ ꯏꯃꯥ ꯂꯝꯔꯥ ꯂꯧꯀꯣꯟꯕꯤꯅ ꯌꯥꯏꯐꯔꯦ! ꯏꯃꯥ ꯂꯝꯔꯥ ꯂꯧꯀꯣꯟꯕꯤꯅ ꯌꯥꯏꯐꯔꯦ! ꯗꯥꯗꯥ, ꯇꯥꯔꯤꯕ ꯃꯈꯣꯜ ꯑꯁꯤ ꯏꯃꯥ ꯍꯦꯟꯒꯠꯂꯛꯄꯒꯤ ꯃꯈꯣꯜ ꯅꯠꯇꯕ꯭ꯔꯥ? ꯀꯔꯤꯅꯣ, ꯉꯔꯪ ꯉꯔꯪ ꯉꯪꯕꯒꯤ ꯃꯈꯣꯜꯒ ꯇꯥꯗ꯭ꯔꯣ? ꯍꯩ, ꯃꯥꯅꯤꯅꯦꯍꯦ ꯕꯣꯏꯇꯣꯟ꯫ ꯀꯔꯝ ꯇꯧꯅꯤ ꯁꯤꯗꯤ? ꯌꯨꯝ ꯀꯩ ꯂꯣꯏꯅ ꯊꯨꯝꯗꯅ ꯂꯩꯐꯝ ꯈꯪꯗꯕ ꯇꯥꯔꯦꯅꯦ꯫ ꯂꯥꯎ, ꯃꯁꯤꯅ ꯇꯨꯔꯦꯜ ꯏꯃꯥꯏꯅꯤ, ꯃꯍꯥꯛꯀꯤꯗꯤ ꯂꯩꯔꯥꯏ ꯋꯥꯡ꯫ ꯆꯦꯟꯐꯝ ꯊꯣꯛꯄ ꯑꯗꯨꯃꯛ ꯆꯦꯟꯈꯤꯅꯤ꯫ ꯑꯗꯨꯕꯨ ꯂꯨꯔꯤꯕꯗꯤ ꯆꯤꯡꯖꯥꯎ ꯑꯁꯤꯕꯨ ꯐꯥꯎꯅ ꯆꯦꯜꯂꯤꯕ ꯂꯣꯛ ꯑꯁꯤꯅꯤ ꯃꯔꯨꯗꯤ꯫ ꯃꯁꯤ ꯍꯥꯟꯅ ꯊꯤꯡꯍꯧꯗꯕ ꯁꯨꯡꯌꯥꯃꯛ ꯌꯥꯔꯣꯏ꯫ ꯈꯨꯟꯖꯥ ꯈꯔ ꯇꯥꯟꯅꯔꯨꯈꯤꯁꯤ꯫ ꯏꯇꯥꯎ ꯖꯤꯂꯥ ꯃꯥꯋꯤ ꯍꯣꯏꯁꯨ ꯇꯥꯟꯅꯔꯨꯁꯤ ꯑꯃꯨꯛꯇ꯫ ꯃꯔꯨꯞ ꯂꯧꯁꯥ, ꯂꯥꯛꯑꯣ꯫ ꯏꯃꯥꯏ ꯑꯁꯤ ꯌꯦꯡꯗꯨꯅ ꯂꯩꯔꯒꯨꯝꯁꯤ꯫ ꯆꯦꯜꯂꯛꯂꯤꯕ ꯏꯆꯦꯜꯁꯤꯡ ꯑꯁꯤꯒꯤ ꯍꯧꯔꯛꯐꯝꯗꯤ ꯆꯤꯡꯆꯦꯞꯇ ꯇꯥꯔꯛꯂꯤꯕ ꯂꯣꯛꯁꯤꯡ ꯑꯗꯨꯅ ꯑꯣꯏꯒꯅꯤ꯫ ꯃꯈꯣꯏꯁꯤꯡ ꯑꯗꯨꯕꯨ ꯊꯤꯡꯍꯧꯗ꯭ꯔꯕꯗꯤ ꯃꯔꯨꯞ, ꯈꯨꯜ ꯑꯁꯤ ꯌꯧꯅ ꯏꯃꯥꯏ ꯑꯁꯤ ꯑꯁꯨꯝ ꯂꯦꯞꯄ ꯂꯩꯔꯔꯣꯏ꯫ ꯑꯃꯥꯡ ꯑꯇꯥ ꯆꯥꯎꯅ ꯊꯣꯛꯍꯜꯂꯅꯤ꯫ ꯍꯣꯏ ꯃꯔꯨꯞ, ꯑꯗꯨꯗꯤ ꯁꯨꯝ ꯇꯧꯔꯁꯤ꯫ ꯈꯨꯟꯖꯥ ꯄꯨꯝꯅꯃꯛꯁꯤꯡ ꯑꯁꯤ ꯑꯩꯈꯣꯏ ꯑꯅꯤꯅ ꯄꯥꯎꯊꯥꯡ ꯆꯠꯂꯁꯤ꯫ ꯑꯗꯨꯒ ꯑꯔꯩ ꯑꯔꯩꯕ ꯅꯨꯄꯥ ꯃꯈꯩ ꯂꯣꯏꯅ ꯀꯧꯊꯣꯛꯂꯒ ꯑꯩꯈꯣꯏꯒꯤ ꯈꯨꯜ ꯑꯁꯤꯕꯨ ꯌꯧꯔꯛꯇ꯭ꯔꯤꯉꯩ ꯑꯃꯨꯛꯇ ꯊꯦꯡꯉꯨꯁꯤ ꯃꯔꯨꯞ꯫ ꯆꯠꯁꯤ ꯃꯔꯨꯞ꯫ ꯏꯇꯥꯎ ꯖꯤꯂꯥꯒ ꯃꯥꯋꯤꯒꯗꯤ ꯃꯁꯤꯗꯕꯨ ꯂꯥꯛꯄꯨ ꯂꯥꯛꯑꯦꯅꯦ ꯇꯥꯗ꯫ ꯍꯣꯏꯅꯦ꯫ ꯏꯇꯥꯎ ꯑꯅꯤ, ꯑꯩꯈꯣꯏꯁꯨ ꯏꯇꯥꯎ ꯑꯅꯤꯕꯨ ꯀꯧꯔꯨꯒꯦꯗꯅ ꯂꯥꯛꯆꯔꯤꯕꯅꯦ꯫ ꯅꯈꯣꯏ ꯂꯥꯛꯄ ꯌꯥꯝ ꯇꯥꯟ ꯆꯥꯔꯦ ꯏꯇꯥꯎ꯫ ꯇꯨꯔꯦꯜꯒꯤ ꯏꯃꯥꯏ ꯑꯁꯤ ꯑꯁꯨꯝ ꯑꯁꯨꯝ ꯍꯦꯟꯒꯠꯂꯛꯂꯦ꯫ ꯑꯗꯨꯅ ꯃꯁꯤꯒꯤ ꯍꯧꯔꯛꯐꯝ ꯑꯃꯨꯛꯇ ꯊꯤꯗꯣꯛꯂꯨꯔꯒ ꯊꯤꯡꯍꯧꯗ꯭ꯔꯕꯗꯤ ꯈꯨꯜ ꯑꯁꯤ ꯁꯣꯏꯗꯅ ꯑꯋꯥꯐꯝꯗ ꯇꯥꯔꯒꯅꯤ ꯏꯇꯥꯎ꯫ ꯄꯨꯟꯅ ꯍꯦꯛꯇ ꯂꯦꯡꯉꯁꯤ ꯃꯔꯨꯞ꯫ ꯑꯁ, ꯃꯔꯨꯞ, ꯏꯆꯦꯜꯁꯤ ꯑꯁꯨꯝ ꯑꯁꯨꯝ ꯀꯟꯁꯤꯜꯂꯛꯄ ꯃꯥꯜꯂꯤ꯫ ꯑꯆꯧꯕ ꯅꯨꯡꯖꯥꯎꯁꯤꯡ ꯑꯁꯤ ꯐꯨꯛꯂꯁꯤꯔ ꯃꯔꯨꯞ? ꯍꯣꯏ ꯃꯔꯨꯞ, ꯅꯨꯡꯖꯥꯎꯁꯤꯡ ꯑꯁꯤꯕꯨꯁꯨ ꯂꯣꯏꯅ ꯐꯨꯛꯂꯁꯤ꯫ ꯑꯗꯨꯒ ꯕꯣꯔꯥ ꯈꯔꯁꯨ ꯊꯧꯔꯥꯡꯂꯁꯤ꯫ ꯃꯁꯤꯗ ꯆꯦꯜꯂꯤꯕ ꯏꯆꯦꯜ ꯑꯁꯤꯕꯨ ꯉꯥꯛꯄ ꯉꯝꯒꯗꯕ ꯄꯜ ꯑꯃ ꯁꯦꯝꯂꯁꯤ꯫ ꯕꯣꯔꯥꯁꯤꯡ ꯑꯗꯨꯗ ꯂꯩꯉꯣꯏ ꯄꯦꯛꯇꯨꯅ ꯍꯥꯟꯖꯤꯜꯂꯁꯤ꯫ ꯎꯖꯥꯎ ꯈꯔꯁꯨ ꯐꯩꯗꯨꯅ ꯊꯝꯂꯁꯤ ꯃꯔꯨꯞ꯫ ꯍꯣꯏ ꯃꯔꯨꯞ, ꯑꯗꯨꯗꯤ ꯑꯗꯨꯝ ꯍꯦꯛꯇ ꯇꯧꯔꯁꯤ꯫ ꯈꯨꯟꯖꯥꯁꯤꯡ ꯃꯌꯥꯝꯁꯨ ꯌꯧꯁꯤꯜꯂꯛꯂꯦ꯫ ꯃꯔꯨꯞ, ꯃꯁꯤ ꯌꯧꯔꯕꯗꯤ ꯊꯨꯖꯤꯜꯂꯁꯤ꯫ ꯈꯨꯟꯖꯥꯁꯤꯡ ꯑꯗꯨ ꯑꯃꯠꯇ ꯑꯣꯏꯅ ꯆꯦꯟꯁꯤꯜꯂꯛꯂꯤꯕ ꯂꯣꯛꯅꯥꯎꯁꯤꯡ ꯑꯗꯨꯒꯤ ꯏꯆꯦꯜꯁꯤꯡ ꯑꯗꯨꯕꯨ ꯃꯐꯝ ꯆꯥꯕ ꯃꯥꯏꯀꯩ ꯌꯦꯡꯅ ꯈꯔ ꯑꯃꯅ ꯊꯩꯈꯤ, ꯈꯔ ꯑꯃꯅ ꯄꯜ ꯑꯣꯏꯅ ꯋꯥꯡꯅ ꯁꯦꯝꯂꯗꯨꯅ ꯉꯥꯛꯁꯤꯜꯂꯝꯃꯤ꯫ ꯑꯩꯁ, ꯏꯕꯨꯡꯉꯣ ꯅꯥꯎꯔꯥ, ꯏꯕꯨꯡꯉꯣ ꯂꯣꯛꯁꯥ, ꯅꯈꯣꯏ ꯑꯅꯤꯅꯒ ꯍꯥꯟꯅ ꯈꯨꯃꯥꯡ ꯆꯥꯎꯁꯤꯟꯅ ꯊꯧꯔꯥꯡꯂꯝꯗ꯭ꯔꯕꯗꯤ ꯈꯨꯟꯖꯥꯁꯤꯡ ꯑꯁꯤ ꯂꯣꯏꯅ ꯑꯋꯥꯐꯝꯗ ꯇꯥꯔꯝꯅꯤꯕꯨ꯫ ꯏꯇꯥꯎ ꯃꯥꯋꯤ, ꯏꯇꯥꯎ ꯖꯤꯂꯥ, ꯅꯈꯣꯏ ꯑꯅꯤꯗꯤ ꯂꯧꯁꯤꯡ ꯂꯩꯕ ꯅꯆꯥ ꯐꯪꯖꯕꯁꯤ ꯅꯨꯡꯉꯥꯏꯖꯔꯝꯒꯅꯤꯗ꯫ ꯏꯇꯥꯎ ꯑꯅꯤꯒꯤ ꯏꯆꯥ ꯑꯁꯤ ꯎꯕꯗ ꯑꯩꯈꯣꯏ ꯄꯥꯈꯪ ꯑꯔꯤꯕ ꯁꯨꯝ ꯑꯣꯏꯔꯤꯕꯁꯤ ꯏꯀꯥꯏꯔꯛꯀꯗꯧꯔꯦꯀꯣ꯫ ꯏꯁ, ꯑꯗꯨ ꯇꯥꯏꯗꯨꯅꯤꯅꯦ ꯏꯇꯥꯎꯒꯤꯗꯨꯗꯤ꯫ ꯇꯥꯎ, ꯇꯥꯎ, ꯇꯥꯎ! ꯂꯥꯛꯂꯤꯕ ꯃꯊꯪꯒꯤ ꯆꯌꯣꯜ ꯑꯁꯤꯗ ꯑꯩꯈꯣꯏꯒꯤ ꯅꯨꯔꯥꯊꯦꯜ ꯈꯨꯜ ꯑꯁꯤꯒꯤ ꯑꯣꯏꯅ ꯂꯥꯏ ꯂꯝ ꯊꯣꯛꯄ ꯅꯨꯃꯤꯠ ꯍꯥꯏꯕꯗꯨ ꯑꯣꯏꯔꯔꯦꯗꯣ꯫ ꯑꯗꯨꯅ ꯈꯨꯜ ꯑꯁꯤꯗ ꯂꯩꯔꯤꯕ ꯈꯨꯟꯖꯥ ꯄꯨꯝꯅꯃꯛꯅ ꯍꯩꯔꯝ ꯇꯔꯦꯠ, ꯂꯩꯔꯝ ꯇꯔꯦꯠ, ꯇꯔꯦꯠ ꯇꯔꯦꯠꯅ ꯈꯨꯖꯤꯡꯗꯨꯅ ꯈꯨꯜ ꯑꯁꯤꯗ ꯑꯁꯨꯝ ꯑꯁꯨꯝ ꯂꯦꯞꯄ ꯂꯩꯇꯅ ꯂꯩꯀ꯭ꯔꯛ ꯆꯠꯇꯨꯅ ꯏꯀꯪ ꯊꯣꯛꯂꯛꯂꯤꯕ ꯑꯁꯤꯕꯨ ꯀꯟꯅꯕꯒꯤꯗꯃꯛ ꯆꯥꯛꯊꯥꯛ ꯄꯤꯒꯗꯧꯔꯤꯕꯅꯤ꯫ ꯃꯁꯤꯗ ꯅꯁꯥ ꯅꯁꯥꯒꯤ ꯌꯨꯝ ꯏꯪꯈꯣꯜꯗ ꯄꯥꯟꯕ ꯏꯟꯁꯥꯡ ꯅꯥꯄꯤ ꯑꯃꯗꯤ ꯉꯥꯅꯨ ꯌꯦꯟ ꯈꯨꯗꯤꯡꯃꯛꯅ ꯆꯤꯡꯕ ꯈꯨꯂꯥꯛꯄꯒꯤ ꯁꯪꯒꯥꯏ ꯑꯁꯤꯗ ꯅꯤꯡꯊꯧꯒꯤ ꯅꯨꯃꯤꯠꯅꯤ ꯍꯥꯏꯔꯤꯕ ꯅꯤꯡꯊꯧ ꯀꯥꯕ ꯅꯨꯃꯤꯠ ꯑꯁꯤꯗ ꯑꯌꯨꯛꯀꯤ ꯌꯦꯟꯈꯣꯡ ꯑꯍꯥꯟꯕ ꯅꯨꯃꯤꯠꯅ ꯊꯣꯛꯂꯛꯇ꯭ꯔꯤꯉꯩ ꯍꯩꯔꯨꯛ ꯀꯥꯔꯛꯀꯗꯕꯅꯤ꯫ ꯍꯩ, ꯂꯨꯈꯝ, ꯀꯔꯤꯒꯨꯝꯕ ꯌꯧꯔꯛꯇꯕ ꯊꯣꯛꯂꯕꯗꯤ ꯆꯩꯔꯥꯛ ꯆꯥꯎꯅ ꯄꯤꯒꯅꯤꯗꯅ ꯑꯃꯨꯛꯇ ꯈꯪꯍꯟꯈꯣꯅꯦ꯫ ꯍꯩ, ꯈꯔ ꯃꯤꯆꯩ ꯐꯪꯍꯟꯁꯤꯅꯦ ꯏꯕꯣ꯫ ꯍꯣꯏ, ꯏꯄꯥ ꯈꯨꯂꯥꯛꯄ, ꯅꯆꯥ ꯂꯥꯎꯖꯒꯦ꯫ ꯑꯗꯨꯒ ꯃꯁꯤꯃꯁꯨ ꯃꯨꯟꯅ ꯇꯥꯁꯤꯜꯂꯨ꯫ ꯀꯔꯤꯒꯨꯝꯕ ꯃꯁꯤꯗ ꯑꯩꯅ ꯂꯥꯎꯔꯤꯕ ꯑꯁꯤꯗ ꯊꯑꯣꯏꯅ ꯇꯥꯍꯧꯗꯗꯅ ꯅꯨꯃꯤꯠꯀꯤ ꯃꯁꯦꯡꯅ ꯊꯣꯛꯂꯕ ꯃꯇꯝꯗ ꯑꯊꯦꯟꯄꯣꯠ ꯀꯥꯔꯛꯄ ꯊꯣꯛꯂꯕꯗꯤ ꯑꯍꯛꯄ ꯆꯩꯔꯥꯛ ꯐꯪꯒꯅꯤꯗꯣ꯫ ꯂꯣꯏꯅ ꯂꯣꯏꯅꯅ ꯅꯊ꯭ꯋꯥꯏ ꯃꯆꯥꯁꯤꯡ ꯑꯗꯨꯕꯨꯁꯨ ꯍꯤꯡꯅ ꯂꯥꯟꯕꯤꯒꯗꯧꯔꯤꯕꯅꯤ꯫ ꯇꯥꯎ, ꯇꯥꯎ, ꯇꯥꯎ! ꯂꯥꯛꯂꯤꯕ ꯃꯊꯪꯒꯤ ꯆꯌꯣꯜ ꯑꯁꯤꯗ ꯀꯔꯤꯅꯣ ꯂꯥꯎꯔꯤꯕ ꯈꯣꯟꯗꯥ ꯑꯁꯤꯗꯤ? ꯍꯦꯔꯥ ꯑꯣꯖꯥ, ꯊꯣꯉꯥꯛꯄ ꯃꯅꯥꯏꯅꯕꯨ ꯑꯁꯨꯝꯅ ꯂꯥꯎꯔꯛꯄ ꯑꯁꯤꯗꯤ ꯈꯥꯡꯗꯨꯅ ꯂꯩꯕ ꯉꯝꯂꯛꯇꯦꯗ꯫ ꯍꯦ, ꯇꯞꯅ ꯉꯥꯡꯉꯨꯅꯦ ꯅꯪꯕꯣ꯫ ꯃꯅꯥꯏ ꯃꯁꯦꯜ ꯑꯃꯅꯒ ꯇꯥꯈ꯭ꯔꯕꯗꯤ ꯑꯩꯈꯣꯏ ꯑꯅꯤ ꯑꯗꯨꯝ ꯂꯣꯏꯔꯦꯅꯦ ꯍꯥ? ꯃꯁꯤꯗ ꯉꯥꯡꯂꯤꯕꯁꯤ ꯑꯇꯩ ꯀꯅꯥꯁꯨ ꯅꯠꯇꯦꯅꯦ꯫ ꯑꯩꯈꯣꯏꯒꯤ ꯈꯨꯟꯖꯥ ꯂꯨꯀꯥꯝꯗꯨꯅꯤꯅꯦ, ꯂꯨꯀꯥꯝ꯫ ꯀꯔꯤꯅꯣ ꯍꯥꯏꯔꯤꯕ ꯑꯁꯤꯕꯣ? ꯂꯨꯀꯥꯝꯅꯤ ꯍꯥꯏꯕ? ꯅꯠꯇꯦ, ꯃꯍꯥꯛꯄꯨ ꯃꯃꯥꯡꯉꯩꯗꯗꯤ ꯈꯨꯜ ꯑꯁꯤꯒꯤ ꯑꯣꯏꯕ ꯊꯕꯛ ꯊꯧꯔꯝ ꯀꯌꯥꯗ ꯏꯆꯪ ꯌꯥꯝꯅ ꯊꯧꯔꯝꯕ ꯑꯉꯥꯡ ꯑꯣꯏꯈꯤꯗꯥꯏꯅꯦ? ꯑꯗꯨꯒ ꯀꯔꯝꯅ ꯈꯨꯂꯥꯛꯄꯒꯤ ꯃꯅꯥꯛꯇ ꯂꯩꯔꯝꯂꯤꯕ? ꯑꯗꯨꯒ ꯑꯃꯨꯛ ꯍꯦꯟꯅ ꯉꯛꯂꯤꯕꯅ ꯃꯍꯥꯛꯀꯤ ꯋꯥꯉꯥꯡ ꯁꯉꯥꯡꯁꯤꯡ ꯑꯁꯤꯅ ꯑꯃꯨꯛ, ꯑꯁ, ꯈꯪꯗ꯭ꯔꯦꯗ꯫ ꯑꯣꯖꯥ, ꯑꯐꯕ ꯃꯤ ꯑꯃ ꯐꯥꯎ ꯍꯦꯛ ꯂꯩꯇꯦ ꯍꯥꯏꯕꯗꯨꯅꯤ꯫ ꯊꯥꯖꯔꯨꯕ ꯌꯥꯕꯖꯥꯠ ꯅꯠꯇꯦꯀꯣ, ꯑꯣꯖꯥ꯫ ꯑꯗꯨꯅꯤꯅꯦ, ꯑꯣꯖꯥ꯫ ꯈꯨꯂꯥꯛꯄꯒꯤ ꯊꯕꯛ ꯊꯧꯔꯝ ꯈꯨꯗꯤꯡꯗ ꯌꯥꯅꯤꯡꯗꯕ ꯏꯍꯧ ꯍꯧꯗꯧꯒꯤꯗ ꯍꯣꯠꯅꯗꯨꯅ ꯂꯩꯕ ꯑꯉꯥꯡ ꯑꯃꯈꯛꯅꯤ꯫ ꯑꯩꯈꯣꯏꯅ ꯃꯍꯥꯛꯄꯨ ꯑꯋꯥꯕ ꯇꯥꯅꯤ ꯈꯟꯅ ꯈꯥꯝ ꯈꯥꯝꯗꯨꯅ ꯊꯦꯝꯖꯤꯟꯗꯨꯅꯇ ꯂꯥꯛꯈꯤꯕ ꯑꯉꯥꯡꯅꯤ꯫ ꯑꯗꯨꯒ ꯀꯌꯥꯗ ꯊꯨꯅ ꯑꯣꯜꯂꯤꯕ ꯋꯥꯈꯜꯅꯣ ꯍꯥꯏ ꯋꯥꯅꯤꯗ꯫ ꯈꯨꯜ ꯑꯁꯤ ꯍꯤꯡꯍꯩꯗ꯭ꯔꯦꯕꯣ ꯑꯣꯖꯥ꯫ ꯍꯤꯡꯗꯧꯕꯨ ꯇꯟꯕꯨ ꯇꯟꯖꯜꯂꯛꯑꯦꯅꯦ꯫ ꯇꯨꯃꯤꯟꯅ ꯊꯥꯗꯣꯛꯂꯒ ꯑꯗꯨꯝ ꯆꯠꯈ꯭ꯔꯁꯤꯔꯥ ꯈꯪꯗꯦ꯫ ꯏꯇꯥꯎ, ꯍꯌꯦꯡꯁꯤꯕꯨ ꯑꯩꯈꯣꯏ ꯑꯅꯤ ꯀꯔꯝ ꯇꯧꯁꯦꯕ? ꯌꯦꯡꯉꯨꯅꯦ, ꯑꯩꯈꯣꯏ ꯑꯅꯤꯅꯗꯤ ꯈꯨꯂꯥꯛꯄꯒꯤ ꯃꯤꯑꯣꯡ ꯃꯤꯇꯧꯁꯤꯡ ꯑꯗꯨꯕꯨ ꯌꯥꯅꯤꯡꯗꯦ ꯍꯥꯏꯗꯨꯅ ꯊꯥꯗꯣꯛꯂꯒ ꯂꯥꯛꯑꯦ꯫ ꯑꯗꯨꯒ ꯑꯋꯥꯡꯒꯤ ꯅꯍꯥ ꯑꯃꯅ ꯑꯃꯨꯛ ꯈꯨꯜꯂꯥꯛꯄꯒꯤ ꯌꯦꯠꯀꯤ ꯄꯥꯝꯕꯣꯝ ꯑꯣꯏꯅ ꯐꯩꯒꯥꯛ ꯐꯩꯅ ꯄꯨꯗꯨꯅ ꯂꯩꯔꯤꯅꯦ꯫ ꯑꯗꯨꯒ ꯑꯃꯨꯛ ꯈꯨꯜꯂꯥꯛꯄꯒ ꯋꯥꯈꯜ ꯃꯣꯠ ꯆꯞ ꯃꯥꯟꯅꯈ꯭ꯔꯦ꯫ ꯀꯔꯝ ꯇꯧꯁꯦꯕ, ꯏꯇꯥꯎ? ꯑꯉꯥꯡ ꯑꯗꯨꯒꯤ ꯃꯃꯤꯡꯗꯨꯕꯨ ꯀꯔꯤꯌꯦ, ꯏꯇꯥꯎ? ꯅꯪꯕꯨ ꯈꯪ ꯂꯥꯛꯄ꯭ꯔꯣ? ꯂꯨꯀꯥꯝ ꯍꯥꯏꯕꯅꯤ, ꯏꯇꯥꯎ꯫ ꯑꯣ, ꯃꯥꯅꯤ, ꯃꯥꯅꯤ꯫ ꯂꯨꯀꯥꯝ, ꯂꯨꯀꯥꯝ ꯍꯥꯏꯕꯅꯤ꯫ ꯑꯉꯥꯡ ꯑꯗꯨ ꯑꯩꯅ ꯁꯨꯝ ꯇꯥꯕꯗꯗꯤ ꯐꯅ ꯐꯕ ꯑꯉꯥꯡꯅꯤ ꯍꯥꯏꯅ ꯇꯥꯏ꯫ ꯃꯈꯣꯏ ꯅꯛꯅꯕ ꯃꯤꯑꯣꯏꯁꯤꯡꯅ ꯅꯤꯝꯐꯨ ꯅꯤꯝꯐꯨ ꯉꯥꯡꯅꯕꯗꯗꯤ, ꯏꯇꯥꯎ꯫ ꯑꯗꯨꯕꯨ ꯍꯧꯖꯤꯛ ꯃꯍꯥꯛꯅ ꯈꯨꯜꯂꯥꯛꯄꯒ ꯅꯛꯅꯈꯤꯕꯗꯒꯤꯗꯤ ꯃꯑꯣꯡ ꯑꯃ ꯏꯇꯧ ꯇꯧꯔ ꯃꯥꯜꯂꯦꯅꯦ, ꯏꯇꯥꯎ꯫ ꯋꯥꯉꯥꯡ ꯁꯉꯥꯡ ꯑꯁꯤ ꯏꯇꯥꯛ ꯇꯥꯈꯠꯂꯒ ꯉꯥꯡꯅ ꯁꯛꯅꯕ ꯏꯌꯥ ꯌꯥꯗꯦ ꯍꯥꯏꯅ ꯇꯥꯏꯅꯦ, ꯏꯇꯥꯎ꯫ ꯑꯆꯨꯝꯕꯅꯤ꯫ ꯑꯗꯨꯕꯨ ꯍꯌꯦꯡ ꯆꯠꯀꯗꯧꯔꯤꯕ ꯈꯣꯡꯆꯠ ꯑꯁꯤꯒꯤ ꯃꯇꯥꯡꯁꯤꯅꯤꯅꯦ ꯃꯊꯥ ꯌꯥꯝꯅ ꯁꯥꯔꯤꯕꯗꯤ꯫ ꯈꯟꯐꯝꯁꯨ ꯈꯪꯗꯦ, ꯋꯥꯈꯜꯒ ꯂꯣꯏꯅ ꯆꯐꯛꯅꯔꯦ꯫ ꯌꯦꯡꯉꯨꯅꯦ, ꯈꯨꯜꯂꯥꯛꯄꯒꯤ ꯃꯤꯍꯨꯜꯗꯨꯗꯤ ꯑꯣꯟꯊꯣꯛꯄ ꯃꯤꯍꯨꯜ ꯑꯃꯅꯤꯗꯣ꯫ ꯍꯌꯦꯡꯁꯤ ꯑꯩꯈꯣꯏ ꯑꯅꯤꯅ ꯆꯠꯂꯦ ꯈꯜꯂꯣꯅꯦ, ꯑꯗꯨꯒ ꯑꯃꯨꯛꯁꯨ ꯆꯠꯇ꯭ꯔꯦꯅ ꯈꯜꯂꯣꯅꯦ꯫ ꯀꯔꯤꯅꯣ ꯏꯕꯥꯅꯤꯅ ꯇꯧꯗꯣꯏꯕ ꯑꯁꯤꯕꯨ, ꯏꯇꯥꯎ? ꯀꯥꯜꯂꯦ ꯐꯨ, ꯀꯥꯟꯗ꯭ꯔꯦ ꯐꯨ ꯑꯗꯨꯅꯤ ꯇꯥꯗꯣꯏꯁꯤ꯫ ꯀꯔꯤꯒꯨꯝꯕ ꯑꯃꯨꯛ ꯆꯠꯂꯨꯔꯒꯅ ꯃꯥꯒꯤ ꯑꯋꯥ ꯇꯥꯔꯀꯥꯟꯗ ꯃꯍꯥꯛꯄꯨ ꯊꯥꯗꯣꯛꯇꯨꯅ ꯆꯦꯟꯈꯤ, ꯍꯨꯟꯗꯣꯛꯑꯝꯈꯤꯗꯅ ꯑꯍꯛꯄ ꯗꯟꯗꯤ ꯄꯤꯒꯦ ꯍꯦꯛꯇ ꯍꯥꯏꯔꯛꯀꯗꯧꯔꯤꯕꯅꯤ꯫ ꯑꯗꯨꯒ ꯑꯃꯨꯛ ꯀꯔꯤꯒꯨꯝꯕ ꯆꯠꯇꯨꯅ ꯂꯩꯊꯣꯛꯂꯁꯤꯅꯦ, ꯃꯗꯨꯁꯨ ꯑꯃꯨꯛ ꯊꯑꯣꯏ ꯎꯁꯤꯠꯇꯦꯗꯅ ꯌꯥꯏꯕꯤ ꯊꯋꯥꯏ ꯃꯆꯥ ꯑꯁꯤ ꯍꯤꯡꯊꯠ ꯍꯦꯛ ꯊꯠꯀꯦ ꯍꯥꯏꯔꯛꯀꯗꯧꯔꯤꯕꯅꯤ꯫ ꯈꯪꯗꯦ ꯇꯧꯔꯤꯁꯦ, ꯏꯇꯥꯎ꯫ ꯅꯣꯡꯗꯝꯕꯅꯕꯨ ꯀꯔꯤ ꯇꯝꯕꯤꯔꯝꯃꯒꯕ? ꯕꯕꯥ, ꯀꯩꯒꯤꯅꯣ ꯑꯩꯈꯣꯏ ꯑꯔꯥꯝꯕꯤꯕꯨ ꯃꯀꯣꯜꯗꯒꯤ ꯆꯤꯡꯊꯣꯛꯂꯒ ꯐꯥꯔꯤꯕꯗꯤ? ꯑꯕꯨꯡꯉꯣ, ꯁꯦ, ꯕꯕꯥ ꯀꯣꯟꯅ ꯑꯃꯨꯛ ꯏꯆꯥꯒꯤ ꯑꯔꯥꯡꯕꯤꯒꯨꯝꯕ ꯃꯌꯥꯝ ꯑꯃ ꯂꯩꯕꯤꯒꯗꯧꯔꯤꯕꯅꯤ꯫ ꯁꯦ, ꯏꯆꯥ ꯆꯪꯉꯨ, ꯃꯃꯥꯒꯤ ꯃꯅꯥꯛꯇꯅꯦ ꯂꯩꯔꯨꯔꯣ꯫ ꯕꯕꯥꯁꯦ ꯑꯔꯥꯡꯕꯤꯕꯨ ꯃꯆꯤꯟꯖꯥꯛ ꯄꯤꯖꯒꯦ ꯇꯧꯕꯅꯤ꯫ ꯍꯩ! ꯍꯩ! ꯑꯁ, ꯅꯥꯟꯊꯣꯛꯑ ꯆꯦꯟꯈꯤꯅꯦ ꯇꯧꯔꯤꯁꯦ꯫ ꯈꯨꯠꯇꯒ ꯈꯣꯠꯂꯝꯃꯤꯅꯦ꯫ ꯍꯩ! ꯕꯕꯥ, ꯑꯗꯨꯃꯥꯏꯅ ꯇꯧꯅꯨ, ꯐꯥꯕꯤꯒꯅꯨ ꯍꯥꯏꯕ꯫ ꯑꯔꯥꯝꯕꯤꯗꯨ ꯕꯕꯥꯅ ꯑꯗꯨꯃꯥꯏꯅ ꯇꯧꯔꯗꯤ ꯃꯥ ꯃꯆꯤꯟꯖꯥꯛ ꯆꯥ ꯊꯛꯎ ꯍꯥꯏꯕꯁꯨ ꯑꯝꯇ ꯌꯥꯔꯔꯣꯏ꯫ ꯀꯩꯒꯤꯅꯣ ꯕꯕꯥꯅ ꯉꯁꯤ ꯑꯁꯨꯝꯅ ꯇꯧꯔꯤꯁꯦ? ꯑꯔꯥꯝꯕꯤꯕꯨ ꯕꯕꯥꯅ ꯐꯥꯔꯒ ꯄꯨꯈꯤꯗꯕ ꯃꯥꯜꯂꯦ꯫ ꯑꯩꯗꯤ ꯑꯔꯥꯝꯕꯤ ꯌꯥꯝ ꯅꯨꯡꯁꯤ꯫ ꯃꯥꯅ ꯅꯨꯡꯇꯤ ꯈꯨꯗꯤꯡꯒꯤ ꯑꯩꯒꯤ ꯌꯦꯔꯨꯝ ꯑꯗꯨꯝ ꯄꯤꯕꯤꯔꯤꯕꯅꯤ꯫ ꯑꯗꯨꯒ ꯃꯕꯨꯛꯁꯨ ꯌꯥꯝꯅ ꯐꯕꯅꯤ꯫ ꯑꯕꯨꯡꯉꯣ, ꯆꯪꯉꯣ, ꯆꯪꯉꯣ꯫ ꯃꯃꯥꯗꯣ ꯏꯟꯁꯥꯡ ꯅꯥꯄꯤ ꯍꯦꯛꯂꯕ꯭ꯔꯥ ꯑꯃꯨꯛꯇ ꯌꯦꯡꯉꯨꯁꯣ꯫ ꯍꯣꯏ꯫ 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 ꯑꯁ! ꯈꯣꯠꯂꯦꯅꯦ ꯇꯧꯔꯤꯁꯦ꯫ ꯕꯕꯥ, ꯑꯔꯥꯡꯕꯤꯒꯤ ꯃꯔꯥꯜꯕꯨ ꯀꯔꯤꯅꯣ? ꯀꯩꯒꯤꯅꯣ ꯉꯁꯤ ꯑꯁꯨꯝꯅ ꯕꯕꯥꯅ ꯑꯔꯥꯡꯕꯤꯗ ꯇꯧꯕꯤꯔꯤꯕ? ꯌꯦꯔꯨꯝ ꯐꯥꯎꯕ ꯆꯥꯗꯕ ꯕꯕꯥꯅ ꯉꯁꯤ ꯑꯔꯥꯡꯕꯤꯕꯨ ꯐꯥꯗꯨꯅ ꯄꯨꯒꯗꯧꯔꯤꯕ ꯑꯁꯤꯕꯨ ꯀꯗꯥꯏꯗꯅꯣ? ꯑꯩꯗꯤ ꯑꯔꯥꯡꯕꯤ ꯄꯨꯈ꯭ꯔꯗꯤ ꯆꯥꯛ ꯑꯝꯇ ꯆꯥꯔꯣꯏ ꯍꯥꯏꯁꯤꯗꯤ꯫ ꯑꯗꯨꯒ ꯌꯨꯝꯗꯁꯨ ꯁꯨꯡꯆꯪ ꯆꯪꯉꯣꯏ꯫ ꯍꯥꯏ, ꯃꯃꯥ! ꯅꯪꯕꯨ ꯑꯉꯥꯡꯁꯤ ꯑꯃꯨꯛꯇ ꯂꯧꯁꯤꯜꯂꯥꯎꯅꯦ ꯅꯪꯕꯣ! ꯀꯔꯤꯅꯣ? ꯑꯩꯅ ꯃꯔꯣꯟ ꯑꯃ ꯋꯥꯈꯜꯒꯁꯤ ꯄꯨꯕ ꯊꯥꯡꯕ ꯑꯃꯠꯇ ꯉꯝꯗ꯭ꯔꯦ꯫ ꯂꯥꯏꯔꯕꯗ ꯂꯥꯏ ꯆꯪꯉꯦ ꯑꯗꯣ ꯍꯦꯛ ꯊꯣꯛꯑꯕꯅꯤ꯫ ꯈꯨꯜ ꯑꯁꯤꯗ ꯄꯣꯛꯂꯨꯕ ꯑꯩꯈꯣꯏꯁꯦ ꯅꯣꯔꯣꯛꯀꯤ ꯃꯐꯝꯗ ꯄꯣꯛꯂꯨꯕꯒ ꯆꯞ ꯃꯥꯟꯅꯔꯕꯅꯤ꯫ ꯑꯁꯨꯛ ꯋꯥꯕ ꯃꯄꯣꯛ ꯑꯁꯤꯕꯨ, ꯄꯨꯟꯁꯤ ꯑꯁꯤꯕꯨ ꯍꯤꯡꯂꯨꯕꯒꯤ ꯀꯔꯤ ꯋꯥꯍꯟꯊꯣꯛꯄꯨ ꯂꯩꯔꯤꯕꯅꯣ? ꯂꯥꯛꯑꯣ, ꯂꯥꯛꯑꯣ, ꯏꯅꯧꯁꯥ꯫ ꯑꯗꯨꯕꯨ ꯍꯣꯔꯦꯟ ꯈꯨꯂꯥꯛꯄꯒꯤ ꯁꯪꯂꯦꯟ ꯌꯧꯔꯝꯗꯥꯏ ꯑꯗꯨꯗꯗꯤ ꯑꯩꯈꯣꯏꯁꯤ ꯄꯔꯦꯡ ꯑꯣꯏꯅ ꯑꯃꯠꯇꯗ ꯆꯠꯀꯗꯕꯅꯤꯀꯣ꯫ ꯅꯪ ꯇꯥꯗꯅ ꯑꯍꯨꯝꯂꯛ ꯈꯧꯗꯦꯝꯂꯛꯀꯅꯤ꯫ ꯃꯗꯨꯅ ꯅꯈꯣꯏ ꯅꯁꯥ ꯅꯁꯥꯅ ꯈꯪꯅ ꯁꯠ ꯁꯠ ꯁꯦꯝꯅꯔꯒ ꯇꯨꯡ ꯃꯥꯡ ꯂꯦꯞꯅꯔꯛꯀꯗꯕꯅꯤꯀꯣ꯫ ꯀꯥꯎꯕ ꯌꯥꯗꯦ, ꯑꯉꯥꯡꯁꯥ꯫ ꯏꯄꯥ ꯈꯨꯂꯥꯛꯄ! ꯏꯄꯥ ꯈꯨꯂꯥꯛꯄꯧ! ꯑꯁ, ꯏꯄꯥ ꯈꯨꯂꯥꯛꯄꯗꯤ ꯀꯟꯅ ꯌꯥꯏ ꯇꯥꯜꯂꯤꯅ꯫ ꯈꯨꯟꯖꯥꯁꯤꯡꯗꯤ ꯌꯧꯕꯨ ꯌꯧꯁꯤꯟꯅꯔꯛꯂꯅꯤ ꯇꯧꯔꯤꯁꯦ꯫ ꯏꯄꯥ ꯈꯨꯂꯥꯛꯄ! ꯑꯣ, ꯏꯄꯥ ꯈꯨꯂꯥꯛꯄꯧ! ꯑꯁ, ꯑꯃꯨꯛꯇ ꯍꯦꯛ ꯀꯥꯏꯕꯤꯔꯣ꯫ ꯈꯨꯟꯖꯥꯁꯤꯡ ꯌꯧꯁꯤꯟꯅꯕ ꯃꯇꯝ ꯑꯣꯏꯔꯛꯂꯅꯤ꯫ ꯑꯩꯈꯣꯏꯅ ꯍꯥꯟꯅ ꯂꯦꯞꯇꯨꯅ ꯉꯥꯏꯗꯨꯅ ꯂꯩꯔꯁꯤ꯫ ꯅꯠꯇ꯭ꯔꯕꯗꯤ ꯍꯣꯔꯦꯟ ꯆꯩꯔꯥꯛ ꯄꯤꯕꯒꯤ ꯌꯥꯊꯪ ꯇꯧꯊꯕꯗ ꯈꯨꯟꯖꯥꯁꯤꯡꯅ ꯍꯛꯆꯤꯟꯅ ꯂꯧꯈꯤꯔꯣꯏ꯫ ꯑꯣ, ꯏꯄꯥ ꯈꯨꯂꯥꯛꯄꯧ! ꯏꯄꯥ ꯈꯨꯂꯥꯛꯄ, ꯌꯥꯀꯥꯏꯕꯤꯔꯣ! ꯑꯁ, ꯏꯆꯥ ꯂꯨꯀꯥꯝ, ꯈꯨꯟꯖꯥꯁꯤꯡ ꯑꯗꯨꯕꯨ ꯂꯥꯛꯅꯔꯕ꯭ꯔꯥꯅꯦ? ꯍꯧꯒꯠꯂꯦ, ꯍꯧꯒꯠꯂꯦ꯫ ꯏꯄꯥ, ꯉꯔꯥꯡꯁꯤ ꯑꯗꯨ ꯈꯔ ꯊꯦꯡꯅ ꯌꯥꯇꯥꯈꯤꯕꯅ ꯏꯁꯥꯁꯦ ꯏꯅꯝ ꯅꯝꯕꯒꯨꯝ ꯇꯧꯔꯦ꯫ ꯍꯧꯒꯠꯂꯦ, ꯍꯧꯒꯠꯂꯦ꯫ ꯑꯗꯨ ꯅꯌꯥꯝꯕꯨꯡ ꯇꯨꯂꯦꯟ ꯈꯣꯡꯕ ꯍꯣꯏꯗꯤ ꯂꯣꯏꯅ ꯌꯥꯀꯥꯏꯅꯈ꯭ꯔꯕ꯭ꯔꯥ? ꯍꯣꯏ ꯈꯨꯂꯥꯛꯄ, ꯃꯈꯣꯏꯗꯤ ꯂꯣꯏꯅ ꯋꯥꯏꯁꯤꯠ ꯂꯝꯁꯦꯡ ꯐꯥꯎꯕ ꯂꯣꯏꯈ꯭ꯔꯕꯅꯤ꯫ ꯏꯄꯥ ꯈꯨꯂꯥꯛꯄ ꯈꯛꯇꯃꯛ ꯉꯥꯏꯔꯕꯅꯤ꯫ ꯂꯦꯡꯈꯠꯄꯤꯔꯣꯗꯣ꯫ ꯑꯗꯨ ꯂꯨꯀꯥ, ꯍꯣꯔꯦꯟ ꯆꯩꯔꯥꯛ ꯑꯁꯤ ꯀꯔꯤ ꯀꯔꯝꯕ ꯊꯝꯁꯦꯕ? ꯏꯆꯥꯒꯤꯁꯨ ꯑꯗꯨ ꯑꯄꯥꯝꯕꯗꯨ ꯍꯥꯏꯌꯨꯗꯅ꯫ ꯅꯆꯥꯒꯤꯗꯤ ꯀꯔꯤꯁꯨ ꯊꯣꯏꯗꯣꯛꯄ ꯂꯩꯖꯗꯦ꯫ ꯏꯄꯥꯒꯤ ꯑꯄꯥꯝꯕ ꯌꯥꯊꯪꯗꯨ ꯑꯗꯨꯃꯛ ꯇꯧꯊꯕꯤꯌꯨꯗ꯫ ꯑꯣꯏ, ꯂꯨꯀꯥ, ꯀꯔꯤꯅꯣ ꯉꯁꯤꯗꯤ ꯏꯆꯥꯒꯤ ꯄꯥꯏꯃ ꯋꯥꯈꯜ ꯑꯗꯨ ꯑꯗꯨꯛ ꯆꯔꯥꯡ ꯆꯤꯡꯒꯣꯏꯅꯕꯒꯨꯝ ꯐꯥꯎꯔꯤꯕ ꯑꯗꯨꯕꯨ? ꯀꯩꯗꯧꯔꯦ? ꯀꯩꯗꯧꯕ ꯏꯄꯥ ꯈꯨꯂꯥꯛꯄ? ꯑꯩ ꯀꯩꯁꯨ ꯊꯣꯏꯗꯣꯛꯄ ꯐꯥꯎꯖꯗꯦꯅ ꯈꯨꯂꯥꯛꯄ꯫ ꯏꯄꯥꯅ ꯊꯧꯖꯥꯜꯕꯤꯔꯕꯗꯤ ꯉꯁꯤꯒꯤ ꯌꯥꯊꯪ ꯗꯟꯗꯤ ꯆꯩꯔꯥꯛꯁꯤꯡ ꯑꯁꯤ ꯎꯈꯣꯡ ꯋꯥꯁꯥꯡ ꯑꯅꯤꯒꯤ ꯑꯔꯥꯞꯄ ꯑꯃꯗ ꯃꯔꯥꯜ ꯂꯩꯔꯕ ꯃꯤꯑꯣꯏ ꯑꯗꯨ ꯄꯨꯜꯂꯗꯨꯅ ꯇꯦꯟꯖꯩ ꯃꯔꯨ ꯃꯉꯥ ꯃꯉꯥꯅ ꯈꯨꯖꯤꯡ ꯑꯣꯏꯔꯗꯨꯅ ꯃꯀꯣꯛꯇ ꯁꯦꯝ ꯀꯣꯝꯂꯥ ꯊꯝꯂꯒ ꯈꯨꯠꯆꯨꯝꯕꯤ ꯇꯥꯟꯅꯔꯕꯗꯤ ꯂꯥꯛꯂꯤꯕ ꯑꯊꯦꯟꯄꯣꯟ ꯀꯥꯔꯛꯂꯤꯕ ꯃꯤꯌꯥꯝꯁꯤꯡ ꯑꯗꯨ ꯃꯈꯣꯏ ꯃꯈꯣꯏꯒꯤ ꯄꯥꯏꯃ ꯄꯨꯛꯅꯤꯡ ꯑꯗꯨꯗ ꯑꯀꯤ ꯇꯨꯖꯨꯡ ꯐꯥꯎꯖꯒꯗ꯭ꯔꯥ ꯈꯟꯖꯩꯗꯣ꯫ ꯑꯗꯨꯝ ꯍꯥꯏꯅ ꯇꯧꯔꯕꯗꯤ ꯃꯈꯣꯏꯅꯁꯨ ꯑꯩꯈꯣꯏꯒꯤ ꯃꯊꯛꯇ ꯂꯝꯍꯦꯟ ꯇꯨꯝꯍꯦꯟ ꯆꯪꯁꯤꯜꯂꯛꯄ ꯃꯇꯨꯡꯗꯁꯨ ꯉꯝꯂꯣꯏꯗꯕ ꯅꯆꯥꯒꯤ ꯋꯥꯈꯜꯂ ꯈꯟꯖꯩꯗꯣ꯫ ꯃꯁꯤꯒꯤ ꯆꯩꯔꯥꯛ ꯋꯥꯈꯜ ꯑꯁꯤꯕꯨ ꯀꯝꯗꯧꯕꯤꯕꯒꯦ, ꯏꯄꯥ ꯈꯨꯂꯥꯛꯄ? ꯌꯥꯏ, ꯌꯥꯏ, ꯂꯨꯀꯥꯝ, ꯌꯥꯏ꯫ ꯅꯪ ꯅꯄꯥ ꯈꯨꯂꯥꯛꯄꯅ ꯌꯥꯏ ꯍꯥꯏꯔꯕꯗꯤ ꯌꯥꯔꯕꯅꯤ ꯍꯦ ꯏꯕꯣ꯫ ꯑꯗꯨꯗꯤ ꯃꯗꯨ ꯅꯍꯥꯛꯅ ꯍꯦꯛꯇ ꯄꯥꯡꯊꯣꯛꯂꯨꯅꯤꯀꯣ꯫ ꯑꯗꯨꯛ ꯐꯠꯇꯕ ꯅꯍꯥꯛꯀꯤ ꯁꯥꯔꯩꯕꯨ ꯈꯥꯡꯅ ꯅꯌꯥꯊꯪ ꯉꯥꯛꯄ ꯁꯥꯔꯤꯕ ꯑꯩ ꯑꯁꯦ ꯅꯍꯥꯛꯅꯗꯤ ꯅꯆꯥꯃꯛꯅꯤ ꯈꯟꯖꯕ ꯁꯥꯔꯤ꯫ ꯂꯨꯀꯥꯝ ꯑꯩꯒꯤ ꯃꯇꯝ ꯑꯗꯨ ꯃꯄꯨꯡ ꯐꯥꯗꯕꯅ ꯑꯩꯍꯥꯛꯀꯤ ꯑꯁꯦꯡꯕ ꯁꯛꯇꯝ ꯎꯠꯊꯣꯛꯇꯕ ꯑꯁꯤꯗ ꯑꯁꯨꯝ ꯑꯁꯨꯝ ꯐꯠꯇꯕ ꯍꯦꯟꯖꯤꯜꯂꯛꯂꯤ ꯃꯁꯤꯗꯤ꯫ ꯑꯩꯒꯤ ꯈꯨꯟꯖꯥꯕꯨ ꯏꯈꯨꯠꯃꯛꯅ ꯍꯥꯠꯄ ꯍꯥꯏꯕꯗꯨꯗꯤ ꯃꯪꯗꯐꯥꯎ ꯈꯜꯂꯨꯅꯨꯍꯦ, ꯈꯨꯂꯥꯛꯄ꯫ ꯀꯩꯗꯧꯔꯒꯦꯅꯦ, ꯂꯨꯀꯥꯝ? ꯍꯥ? ꯇꯨꯃꯤꯟꯅ ꯑꯗꯨꯝ ꯂꯩꯈ꯭ꯔꯕꯗꯤ? ꯅꯠꯇꯦ, ꯅꯍꯥꯛꯄꯨ ꯇꯨꯝꯁꯤꯠ ꯐꯥꯗ꯭ꯔꯒꯅ ꯉꯥꯏꯍꯥꯛ ꯇꯨꯝꯂꯨꯈꯤꯒꯦ ꯍꯥꯏꯕ꯭ꯔꯣ? ꯀꯩꯁꯨ ꯇꯧꯖꯗꯦ, ꯏꯄꯥ ꯈꯨꯂꯥꯛꯄ꯫ ꯀꯩꯁꯨ ꯇꯧꯗꯦ, ꯀꯩꯁꯨ ꯇꯧꯗꯦ꯫ ꯅꯆꯥ ꯇꯨꯝꯖꯔꯣꯏ꯫ ꯑꯗꯨꯗꯤ ꯏꯄꯥ ꯈꯨꯂꯥꯛꯄꯁꯨ ꯌꯥꯀꯥꯏꯗꯨꯅ ꯃꯥꯏ ꯃꯤꯠ ꯁꯦꯡꯍꯟꯕꯤꯔꯣ꯫ ꯅꯆꯥꯁꯨ ꯀꯩ ꯀꯩꯅꯣ ꯈꯔ ꯁꯤꯜ ꯂꯥꯡꯖꯔꯛꯈꯤꯒꯦ꯫ ꯍꯧ ꯍꯥꯏꯌꯨ, ꯍꯧꯋꯥ ꯍꯥꯏꯌꯨ, ꯁꯦ ꯅꯥꯁꯦ, ꯁꯦꯁꯦ ꯅꯥꯁꯦ, ꯍꯧ ꯍꯥꯏꯌꯨ, ꯍꯧꯋꯥ ꯍꯥꯏꯌꯨ, ꯁꯦ ꯅꯥꯁꯦ, ꯁꯦꯁꯦ ꯅꯥꯁꯦ꯫ ꯆꯥꯅꯤꯡꯉꯥꯏ ꯊꯛꯅꯤꯡꯉꯥꯏ ꯑꯃꯠꯇ ꯂꯩꯍꯧꯗ꯭ꯔꯦ꯫ ꯌꯨꯝꯒꯤ ꯂꯣꯏꯖꯕ ꯌꯦꯟ ꯉꯥꯅꯨ ꯑꯗꯨꯁꯨ ꯂꯣꯏꯅ ꯐꯥꯗꯨꯅ ꯄꯨꯊꯣꯔꯛꯑꯦ꯫ ꯏꯪꯈꯣꯜꯗ ꯅꯣꯡꯃꯒꯤ ꯆꯔꯥ ꯈꯔ ꯃꯇꯦꯡ ꯑꯣꯏꯖꯅꯕ ꯑꯗꯨꯁꯨ ꯑꯃꯠꯇ ꯊꯝꯍꯧꯕ ꯌꯥꯔꯣꯏ ꯍꯥꯏꯗꯨꯅ ꯍꯦꯛꯇꯨꯅ ꯄꯨꯊꯣꯔꯛꯑꯦꯗꯣ꯫ ꯀꯌꯥꯗ ꯐꯠꯇ꯭ꯔꯤꯕ ꯈꯨꯂꯥꯛꯄꯅꯣ! ꯑꯗꯨꯕꯨ ꯑꯣꯖꯥ, ꯑꯩꯈꯣꯏꯁꯤꯕꯨ ꯑꯁꯨꯝꯅ ꯑꯁꯨꯝ ꯌꯥꯊꯪ ꯉꯥꯛꯂꯤꯅꯤ, ꯀꯤꯔꯤꯅꯤ ꯍꯥꯏꯗꯨꯅ ꯃꯈꯥ ꯑꯁꯨꯝ ꯆꯠꯊꯍꯟꯗꯨꯅ ꯂꯩꯔꯕꯗꯤ ꯀꯔꯝ ꯇꯧꯅꯤ? ꯃꯁꯤꯒꯤ ꯑꯊꯦꯟ ꯄꯣꯠꯁꯤ ꯍꯦꯛ ꯀꯠꯂꯨꯔꯕ ꯃꯇꯨꯡ ꯑꯌꯨꯛꯀꯤ ꯆꯥꯛꯂꯦꯟꯗꯤ ꯀꯔꯤꯅ ꯆꯥꯒꯅꯤ? ꯍꯥꯏꯐꯝ ꯈꯪꯗꯦ꯫ ꯈꯨꯂꯥꯛꯄꯒꯤ ꯃꯤꯑꯣꯠ ꯃꯤꯅꯩꯁꯤ꯫ ꯈꯨꯂꯥꯛꯄ ꯃꯅꯥꯏ ꯃꯆꯦꯜꯗꯤ ꯉꯥꯏꯗꯨꯅ ꯂꯩꯔꯕ ꯃꯥꯜꯂꯦꯅꯦ꯫ ꯑꯉꯥꯡꯁꯤꯡ ꯑꯁꯤ ꯆꯦꯛꯁꯤꯟ ꯐꯤꯔꯦꯞ ꯂꯦꯞꯍꯟꯗ꯭ꯔꯕꯗꯤ ꯁꯣꯏꯔꯅꯤ ꯇꯧꯔꯤꯁꯤ꯫ ꯏꯕꯨꯡꯉꯣ ꯂꯨꯀꯥ, ꯑꯩꯈꯣꯏꯒꯤ ꯑꯊꯦꯟ ꯄꯣꯠꯁꯤꯡ ꯑꯁꯤ ꯀꯗꯥꯏꯋꯥꯏꯗ ꯊꯝꯖꯧ ꯍꯥꯏꯕꯅꯣ? ꯍꯩꯔꯝ ꯇꯔꯦꯠ, ꯂꯩꯔꯝ ꯇꯔꯦꯠ, ꯏꯟꯁꯥꯡ ꯅꯥꯄꯤ, ꯂꯣꯏꯖꯕ ꯌꯦꯟ ꯉꯥꯅꯨ ꯄꯨꯝꯅꯃꯛ ꯂꯣꯏꯅ ꯄꯨꯖꯔꯛꯂꯕꯅꯤ ꯏꯕꯨꯡꯉꯣ꯫ ꯃꯔꯝ ꯑꯣꯟꯊꯣꯛꯅ ꯃꯣꯛꯈ꯭ꯔꯦꯗ ꯑꯩꯈꯣꯏꯒꯤ ꯈꯨꯟꯖꯥꯁꯤꯡꯁꯤꯗꯤ꯫ ꯂꯥꯛꯑꯣ, ꯂꯥꯛꯑꯣ, ꯑꯁꯣꯝꯗ ꯆꯪꯂꯣ꯫ ꯏꯄꯥ ꯈꯨꯂꯥꯛꯄꯧ! ꯑꯣ, ꯏꯄꯥ ꯈꯨꯂꯥꯛꯄꯧ! ꯈꯨꯟꯖꯥꯁꯤꯡ ꯂꯣꯏꯅ ꯌꯧꯅꯔꯛꯂꯦ, ꯑꯃꯨꯛꯇ ꯊꯣꯛꯄꯤꯔꯛꯑꯣ꯫ ꯂꯥꯛꯑꯦ, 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 ꯂꯥꯛꯑꯦ꯫ ꯀꯗꯥꯏ, ꯀꯗꯥꯏ? ꯊꯝꯃꯣ, ꯊꯝꯃꯣ꯫ ꯑꯗꯣ ꯅꯈꯣꯏꯕꯨ ꯌꯦꯟ ꯑꯃꯨꯕꯤ ꯌꯥꯎꯅꯔꯛꯄꯒ ꯌꯥꯎꯅꯕ꯭ꯔꯣ? ꯌꯥꯎꯔꯕꯗꯤ ꯃꯗꯨ ꯄꯨꯔꯛꯂꯤꯕ ꯃꯤ ꯑꯗꯨ ꯍꯥꯟꯅ ꯃꯁꯤꯒꯤ ꯃꯥꯡ ꯑꯁꯤꯗ ꯑꯃꯨꯛꯇ ꯊꯣꯛꯂꯛꯎ꯫ ꯏꯇꯥꯎ, ꯅꯣꯏ ꯌꯦꯟ ꯑꯃꯨꯕꯒ ꯌꯥꯎꯅꯔꯛꯄ꯭ꯔꯣ? ꯑꯩꯒꯤꯗꯤ ꯑꯃꯨꯕꯤ ꯌꯦꯟꯗꯤ ꯑꯃꯠꯇ ꯌꯥꯎꯗꯦꯅꯦ꯫ ꯅꯣꯏꯗ ꯌꯥꯎꯅꯔꯛꯑꯗꯤ ꯃꯥꯡꯗ ꯊꯣꯛꯑꯒ ꯑꯃꯨꯛꯇ ꯍꯥꯟꯅ ꯀꯠꯂꯨꯆꯣ꯫ ꯌꯥꯎꯔꯦ, ꯌꯥꯎꯔꯦ꯫ ꯑꯣꯍꯣ, ꯑꯩꯁ, ꯏꯇꯥꯎ ꯃꯉꯥꯏꯔꯦꯍꯦ ꯂꯥꯏꯕꯛ ꯐꯔꯤꯁꯤ꯫ ꯑꯗꯨ ꯑꯣꯏꯔꯗꯤ ꯃꯥꯡꯁꯤꯗ ꯑꯃꯨꯛꯇ ꯄꯨꯊꯣꯛꯂꯒ ꯊꯣꯛꯂꯁꯨ꯫ ꯏꯇꯥꯎ, ꯑꯩꯒꯤ ꯅꯠꯇꯦ, ꯏꯇꯥꯎ ꯀꯥꯡꯖꯩ ꯊꯣꯏꯕꯒꯤꯅꯤ꯫ ꯏꯇꯥꯎ ꯀꯥꯡꯖꯩ ꯊꯣꯏꯕ! ꯑꯣ, ꯏꯇꯥꯎ ꯀꯥꯡꯖꯩ ꯊꯣꯏꯕꯧ! ꯑꯣ, ꯅꯍꯥꯛꯀꯤ ꯑꯃꯨꯕꯤ ꯌꯦꯟ ꯑꯗꯣ ꯑꯃꯨꯛꯇ ꯄꯨꯊꯣꯔꯛꯑꯣ꯫ ꯏꯇꯥꯎ ꯀꯥꯡꯖꯩ ꯊꯣꯏꯕꯗꯤ ꯉꯁꯥꯏ ꯃꯁꯥ ꯅꯨꯡꯉꯥꯏꯇꯦꯗꯅ ꯂꯩꯍꯧꯕꯅꯤꯅꯦ꯫ ꯍꯩ ꯏꯇꯥꯎ, ꯅꯪꯅ ꯃꯇꯥꯡ ꯆꯥꯗꯅ ꯑꯗꯨꯕꯨ ꯑꯃꯨꯛ ꯍꯧꯗꯣꯔꯛꯏꯗꯨꯕꯨ ꯀꯔꯤꯒꯤꯅꯣ? ꯅꯪꯒꯤ ꯅꯁꯥꯒꯤ ꯌꯥꯎꯔꯛꯇ꯭ꯔꯕꯗꯤ ꯇꯨꯃꯤꯟꯅ ꯑꯗꯨꯃꯛ ꯂꯩꯕ ꯌꯥꯗꯕ꯭ꯔꯣ? ꯈꯨꯂꯥꯛꯄꯅ ꯁꯣꯏꯗꯅ ꯈꯪꯈ꯭ꯔꯅꯤ꯫ ꯀꯩꯗꯧꯅ ꯍꯣꯌꯥ ꯐꯔꯛꯏꯅꯣꯕ, ꯍꯥ? ꯀꯩꯗꯧꯅ ꯄꯜꯂꯛꯏꯅꯣꯕ? ꯍꯥꯏ, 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 ꯍꯥꯏ! ꯀꯩꯗꯧꯅꯔꯕꯒꯤꯅꯤ ꯅꯈꯣꯏꯕꯣ? ꯑꯩꯅ ꯑꯃꯨꯕꯤ ꯌꯦꯟ ꯌꯥꯎꯅꯔꯛꯄ꯭ꯔꯥ ꯍꯪꯉꯒ ꯅꯈꯣꯏ ꯃꯁꯦꯟ ꯑꯣꯟꯁꯤꯟꯅꯗꯅ ꯃꯨꯔꯨꯝ ꯃꯨꯔꯨꯝ ꯁꯣꯜꯂꯤꯕ ꯑꯗꯨꯕꯣ? ꯍꯥꯏ! ꯀꯥꯡꯖꯩ ꯊꯣꯏꯕꯒ ꯍꯧꯁꯨ ꯅꯍꯥꯒꯗꯤ ꯑꯇꯩ ꯂꯥꯏꯔꯤ, ꯅꯈꯣꯏ ꯑꯅꯤ ꯍꯥꯟꯅ ꯑꯃꯨꯛꯇ ꯊꯣꯛꯂꯛꯑꯣ꯫ ꯑꯩ ꯋꯥꯔꯤ ꯇꯧꯒꯦ꯫ ꯀꯩꯅꯣ ꯏꯇꯥꯎ? ꯀꯩꯅꯣ, ꯀꯃꯥꯏ ꯍꯥꯏꯗꯣꯏꯅꯣ ꯁꯤꯕꯣ? ꯑꯁꯨꯝꯅ ꯍꯥꯏꯅꯔꯤꯁꯤꯕꯣ? ꯀꯩꯅꯣꯅꯦ? ꯃꯣꯏꯅ ꯀꯩꯁꯨ ꯌꯥꯎꯗꯅ ꯍꯥꯏꯖꯤꯜꯂꯗꯤ ꯃꯁꯤ ꯄꯣꯠꯁꯤ ꯊꯣꯛꯂꯤꯅꯦꯕ꯫ ꯀꯥꯡꯖꯩ ꯊꯣꯏꯕꯗꯤ ꯑꯥꯗꯁꯨ ꯂꯩꯍꯧꯔꯦ, ꯑꯗꯨꯒ ꯅꯪ ꯍꯥꯏꯁꯤꯅꯦ꯫ ꯂꯩꯍꯧꯔꯕꯅꯤꯅꯦ꯫ ꯅꯪ ꯃꯇꯨꯡ ꯃꯇꯧ ꯈꯪꯗꯦ ꯃꯣꯏ ꯇꯧꯔꯤꯗꯣ꯫ ꯍꯥꯏ! ꯀꯩꯗꯧꯔꯕꯒꯦꯅꯦ? ꯑꯩꯅ ꯍꯥꯏꯔꯤꯕ ꯑꯁꯤ ꯅꯅꯥ ꯀꯟꯕ ꯁꯥꯗꯅ ꯍꯧꯖꯤꯛꯐꯥꯎ ꯊꯣꯛꯂꯛꯇ꯭ꯔꯤꯕ ꯑꯗꯨꯕꯨ ꯀꯩꯗꯧꯔꯦ? ꯑꯉꯝꯕ, ꯃꯈꯣꯏ ꯑꯅꯤꯗꯨ ꯃꯁꯤꯗ ꯂꯥꯛꯄꯁꯤ ꯌꯥꯎꯔꯛꯇ꯭ꯔꯦ, ꯑꯉꯝꯕ꯫ ꯀꯔꯤ? ꯌꯥꯎꯔꯛꯇ꯭ꯔꯦ ꯍꯥꯏꯕ? ꯑꯠꯆꯥ, ꯆꯥ, ꯆꯥ꯫ ꯍꯥꯏ! ꯂꯨꯀꯥꯝ! ꯈꯨꯂꯥꯛꯄ ꯑꯩꯒꯤ ꯋꯥꯕꯨ ꯊꯑꯣꯏ ꯎꯁꯤꯠꯇꯕ ꯑꯅꯤꯗꯨ ꯍꯧꯖꯤꯛꯃꯛ, ꯍꯧꯖꯤꯛꯃꯛ ꯐꯥꯗꯨꯅ ꯑꯩꯒꯤ ꯅꯥꯛ ꯑꯁꯤꯗ ꯄꯨꯔꯛꯀꯗꯕꯅꯤ꯫ ꯂꯨꯀꯥꯝ! ꯆꯠꯂꯣ! ꯊꯤꯜꯂꯕꯅꯤ!